Na king adine king gina mizi duro varga talu eu to wo nupa aikhoi amu hna yenglare khankiba nupi do michina fo yengdaba ngami ꯆꯠꯈ꯭ꯔꯗꯤ ꯆꯠꯈ꯭ꯔꯦꯗꯅ ꯀꯩꯗꯧꯅꯤ ꯑꯃꯃꯨꯛ ꯀꯣꯏꯕ ꯍꯥꯏꯗꯨꯅꯤ ꯅꯠꯇ꯭ꯔꯥ ꯅꯠꯇꯦꯗ ꯆꯠꯈ꯭ꯔꯕꯗꯕꯨ ꯁꯨꯝ ꯇꯥꯟ ꯏꯟꯅꯗꯅ ꯂꯩꯒꯗ꯭ꯔꯕ ꯅꯣ ꯌꯣꯔ ꯇꯥꯏꯝ ꯐꯣꯀꯁ ꯑꯣꯟ ꯌꯣꯔ ꯐ꯭ꯌꯨꯆꯔ ꯅꯠꯇ꯭ꯔꯣ ꯑꯃꯃꯨꯛ ꯊꯤ ꯑꯁ ꯁꯟꯅ ꯂꯩꯕꯥꯛ ꯆꯥꯎꯏ ꯆꯠꯂꯒꯦ ꯍꯥꯏꯔꯣ ꯆꯠꯈ꯭ꯔꯣꯅ ꯀꯅꯥꯅ ꯊꯤꯡꯒꯦꯅꯦ ꯅꯪꯉꯣꯟꯗ ꯑꯩꯒꯤ ꯑꯍꯥꯡꯕ ꯃꯐꯝꯗꯨꯗꯤ ꯀꯅꯥꯒꯨꯝꯕ ꯑꯄꯪꯕ ꯈꯔꯅ ꯍꯣꯠꯆꯤꯟꯈꯤꯕꯁꯨ ꯌꯥꯏ ꯑꯗꯨꯕꯨ ꯅꯪꯅ ꯈꯪꯒꯗꯕꯗꯤ ꯑꯩꯒꯨꯝꯕ ꯃꯤꯗꯤ ꯅꯄꯨꯟꯁꯤꯗ ꯊꯤꯔꯁꯨ ꯐꯪꯉꯔꯣꯏ ꯀꯗꯔꯒꯤ ꯋꯥꯔꯜꯁꯤꯗ ꯏꯆꯝ ꯆꯝꯃꯨꯕ ꯑꯩꯁꯨ ꯂꯥꯟꯗꯤ ꯂꯥꯜꯂꯕꯅꯤꯗ ꯄꯩꯁꯥ ꯄꯥꯏꯗ꯭ꯔꯁꯨ ꯁꯛꯇꯤ ꯑꯗꯨꯝ ꯀꯥꯀꯅꯤ ꯆꯥꯎꯊꯣꯛꯎꯔꯤꯕ ꯄꯨꯛꯆꯦꯜꯁꯤꯒ ꯊꯦꯡꯅꯔꯤꯕ ꯃꯤꯗꯥꯁꯤꯡꯁꯤꯒ 누비지 타자부 야만데 어우버기 로이 꼬이거든 림남다 타로이든 이노래시 하르가 아이나 놈시라 칸디 짱 삐인다고도 damn 마네 답도 이런 것도 언제나지 하르가 하 kunning filamba natra adubu thadi thadi yam phazarame nang ai wakhalda kaimta wada ma khalwa kidoruni na king adine king gina mizi duro varga